Matam amada apikpa khungang amada lukhrabi nupi amakak leirammi. Mahaki maming Mema kaurammi. Memagi masanupi ani lei. Ahangi maming na Stella kawi. Stella thabak yamna kanjabi mabuk sengbi thaujal haibi nupi amani. Aduga atonbi dugi mingna Zoli kawi. Zoli matam supada tumlaga sarhaga adumak lei. Yamna tanbi nupi amani. Adubu mama lukhrabi memanadi masanupi atonbibu hena nuksijarami. Maramdi masanupi atonbi Zoli si mahaki hek poksabi masanupi ni. Stella di nupi ahanna poklamba masa oibana memana matam supada thabak suhanba tathi tawoina tawbirami. Nongmadi memana khol kalapna Stella da asumna hairami. Hey Stella, yam thunamak wai tairibado loshillo. Aduga madu loiraga lang amuk nairuso. Ima, phani, ai tawjage. Aduga mamana amuk Zoli da hairami. Imagi bema, Zoli, nangbo tumbado penribaro. Isanupi waramnani. Aduna ne, se, nayado katho'u. Ima isagi ahaw athum khara inbirake. Stella yomgi thabak inkang pomdamag loisillamlaba matungda polangda langnainabadu hapsilli. Aduga khungangi aroibada leiba guhadugi manak tamna chatlammi. Aduga guhadugi manakta phamlammi. Makuttu I thokpa makhai langnairami. Guhadugi mathakta tenawa amasu tonglammi. Nungti numit khudingi asumna Stellaga asum loinarakpana usektu mirolsu ningthina khanglammi. Aduga warisu harau harau sanarammi. Nongmagi numit amada Stella na lang asum nairingai matamda Stella ki makutto lang singbada yatlammi. I thokpadagi mahak langduda I marik kharasu tairammi. Stella na makutto samthokke haiduna lang nainaba kaptrengdu guhagi mapanda thamlammi. Soibadagi guhadugi manungda kaptrengdo tasinkre. Mataududa Stella pakhatpana masadu niklammi. Horendi mama tombina phubirani khaluba matamda asuki matik pakhatlammi. Stella na guhadugi thoridu thadarammi. Aduga khunanaba phana kanna hotnaragasu khunba ngamdre. Upai leitaba Stella mayom tamna chelaklammi. Aduga mama tombida pumnamak tamlammi. Paudu tarubada mama tondo sauna hairammi. Kari, aigi amakhakta ngairaba kaptrengdo nangna guhaduda tahankraba. Haujikpu kadaidagi lauraga lang amuk nairudoino. Kaptrengdugi mahut nang oina guhaduda taraga siramlabadi pengidabane. Chatlu, yamna thuna chatlu. Guhadudagi kaptrengdo khulucha chatlu. Karigumba mado puraktagadi nang yumsida amakhanna khongol tarakpa yaro. Wadu tawada Stella kaplaga guhadugi manak tamna chelaklammi. Pambai tauraga phana yamna kanadi khunna bohnarabasu phangba kauba leitre. Maramasina upai leitrabi Stella masamak guhadugi manungda songtharammi. Guhadugi manungdu pungmam mammi. Adudagi di mahak wakal adumak takhidre. Adubu angakpane. Stella na mitkap thorakpa matamdadi ure. Akoibada phajaraba lay kaya marum satlaga leiramki. Numitki mangalasu aduki matik phugay na ngali. Matausi uba matamda Stella yamna harauna sonjarammi. Kaya da ningtijakraba mapamno. Laygi manamna marolama nungsiriba. Aina layriba mafungsibu kadaiwai oirabazatno. Asum haiduna umang may kayromda asum sangsilaklammi. Khara chatlagadi asapot saphamgi yum amakhag urammi. Madu uba matamda Stella yamna ngakna sangsilaklammi. Stella bu uba matamda asapot yairiba lairangdo masa mathanta wa nganglaklammi. Aduga asumna hairakki. Nupi masa aigi ithakta yairiba asapot singse amukta lauthokpirammo. Nasaidagi yairakpani. Aduna kushin khrabadi soidanamak kathekhragani. Wafamdu tarubada thenthaba tauda Stella asapot singdo lauthokpirammi. Matamduda asapot sing adusu wa nganglaklammi. Nupi masa thagatsari. Aikhoibu mai sakadabadagi kanbibagidamag thagatsari. Stella asapot singduda kainaya thang taurammi. Aduga amuk makha tana chatlammi. Khara chatlaba tungda sem pambi amakhak thengnarami. Sem pambiduna amuk hairakhi. Nupi masa
ꯑꯩꯒꯤ ꯄꯥꯝꯕꯤꯁꯤꯗ ꯄꯥꯜꯂꯤꯕ ꯁꯦꯝꯁꯤꯡꯁꯦ ꯑꯃꯨꯛꯇ ꯍꯦꯛꯄꯤꯔꯝꯃꯨ, ꯂꯣꯏꯅꯃꯛ ꯃꯨꯜꯂꯕꯅꯤ꯫ ꯁꯦꯝꯁꯤꯡꯁꯦ ꯍꯦꯛꯇꯣꯛꯇ꯭ꯔꯕꯗꯤ ꯁꯦꯝꯁꯤꯡꯁꯤ ꯂꯣꯏꯅꯃꯛ ꯄꯨꯝꯈꯤꯕ ꯇꯥꯔꯦ꯫ ꯋꯥꯗꯨ ꯇꯥꯕꯗ ꯁ꯭ꯇꯦꯂꯥ ꯊꯤꯟꯊꯕ ꯇꯧꯗ ꯁꯦꯝ ꯄꯥꯝꯕꯤ ꯑꯃꯒꯤ ꯃꯁꯥꯗ ꯅꯝꯂꯝꯃꯤ꯫ ꯄꯥꯜꯂꯤꯕ ꯁꯦꯝꯁꯤꯡꯗꯣ ꯂꯣꯏꯅꯃꯛ ꯀꯦꯜꯂꯝꯃꯤ꯫ ꯁꯦꯝꯁꯤꯡꯗꯨ ꯂꯣꯏꯅꯃꯛ ꯃꯨꯜꯂꯕꯅꯤꯅ ꯅꯣꯡꯒꯨꯝꯅ ꯆꯨꯊꯔꯛꯂꯝꯃꯤ꯫ ꯂꯩꯃꯥꯏꯗ ꯂꯣꯏꯅꯃꯛ ꯇꯥꯔꯛꯂꯝꯃꯤ꯫ ꯄꯥꯝꯕꯤꯗꯨꯗ ꯁꯦꯝ ꯑꯃꯠꯇ ꯄꯥꯟꯗ꯭ꯔꯕꯗ ꯁ꯭ꯇꯦꯂꯥ ꯎꯗꯨ ꯅꯣꯝꯕ ꯇꯣꯛꯂꯒ ꯂꯩꯃꯥꯏꯗ ꯇꯥꯔꯤꯕ ꯁꯦꯝꯁꯤꯡꯗꯣ ꯅꯥꯀꯟ ꯑꯃꯗ ꯄꯨꯂꯞ ꯄꯩꯁꯤꯜꯂꯝꯃꯤ, ꯑꯗꯨꯒ ꯅꯤꯡꯊꯤꯅ ꯊꯝꯖꯤꯟꯕꯤꯔꯝꯃꯤ꯫ ꯁꯦꯝ ꯄꯥꯝꯕꯤꯗꯨꯗ ꯀꯥꯏꯅ ꯌꯥꯊꯪ ꯄꯤꯔꯝꯂꯒ ꯃꯈꯥ ꯇꯥꯅ ꯑꯃꯨꯛ ꯎꯃꯪꯗꯨꯗ ꯆꯪꯁꯤꯜꯂꯛꯂꯝꯃꯤ꯫ ꯑꯁꯨꯝ ꯂꯦꯞꯇꯅ ꯂꯥꯛꯄꯅ ꯌꯨꯝ ꯃꯆꯥ ꯑꯃꯈꯛ ꯂꯩꯕ ꯎꯔꯦ꯫ ꯁ꯭ꯇꯦꯂꯥ ꯌꯨꯝ ꯑꯃ ꯂꯩꯕꯗꯨꯗ ꯃꯍꯥꯛ ꯌꯥꯝꯅ ꯍꯔꯥꯎꯅ ꯆꯦꯟꯁꯤꯟꯖꯔꯨꯕꯅꯤ꯫ ꯑꯗꯨꯕꯨ ꯌꯨꯝꯗꯨꯒꯤ ꯃꯃꯥꯡꯃꯛꯇꯗ ꯍꯅꯨꯕꯤ ꯑꯃꯈꯛ ꯃꯌꯥ ꯏꯇꯦꯛ ꯇꯦꯛꯄ ꯃꯈꯩ ꯑꯀꯤꯕ ꯃꯑꯣꯡꯗ ꯌꯦꯡꯂꯛꯄꯗꯨ ꯎꯔꯝꯃꯤ꯫ ꯃꯗꯨ ꯎꯕ ꯃꯇꯝꯗ ꯀꯤꯕꯗꯒꯤ ꯃꯍꯥꯛ ꯃꯃꯥꯏ ꯂꯩꯗꯨꯅ ꯆꯦꯟꯒꯦ ꯇꯧꯏ꯫ ꯑꯗꯨꯕꯨ ꯍꯅꯨꯕꯤꯗꯨꯅ ꯈꯣꯟꯖꯦꯜ ꯌꯥꯝꯅ ꯍꯧꯅ ꯑꯁꯨꯝꯅ ꯍꯥꯏꯔꯛꯈꯤ, "ꯅꯨꯄꯤꯃꯆꯥ, ꯆꯦꯟꯈꯤꯅꯨ, ꯉꯥꯏꯈꯣ, ꯑꯩꯕꯨ ꯀꯤꯒꯅꯨ, ꯑꯩ ꯍꯤꯡꯆꯥꯕꯤ ꯅꯠꯇꯦꯅꯦ꯫ ꯅꯍꯥꯛꯅ ꯑꯩꯒꯤ ꯌꯨꯝꯁꯤꯕꯨ ꯌꯦꯡꯁꯤꯜꯂꯕꯗꯤ ꯑꯩꯅ ꯅꯪꯒꯤ ꯑꯄꯥꯝꯕ ꯈꯨꯗꯤꯡꯃꯛ ꯄꯤꯒꯅꯤ꯫ ꯅꯨꯡꯇꯤ ꯅꯨꯃꯤꯠ ꯈꯨꯗꯤꯡꯒꯤ ꯑꯩꯒꯤ ꯐꯃꯨꯡ ꯃꯊꯛꯇ ꯎꯆꯦꯛꯁꯤꯡꯒꯤ ꯃꯇꯨ ꯆꯥꯏꯒꯗꯕꯅꯤ꯫ ꯑꯗꯨꯒ ꯀꯔꯤꯒꯨꯝꯕ ꯎꯟ ꯇꯥꯔꯕꯗꯤ ꯎꯟꯗꯨꯅ ꯑꯩꯒꯤ ꯐꯃꯨꯡ ꯃꯊꯛꯇ ꯆꯥꯏꯁꯤꯟꯕꯤꯌꯨ꯫ ꯑꯗꯨꯒꯅꯦ, ꯑꯔꯣꯏꯕꯗ ꯑꯩꯒꯤ ꯌꯨꯝꯁꯤꯕꯨ ꯎꯐꯨꯜ ꯃꯔꯤꯛ ꯑꯃ ꯐꯥꯎꯕ ꯄꯥꯛꯍꯟꯗ ꯂꯪꯇ꯭ꯔꯤꯛ ꯂꯪꯅ ꯊꯝꯕꯤꯌꯨ꯫ ꯑꯗꯨ ꯑꯣꯏꯔꯒꯗꯤ ꯅꯍꯥꯛꯀꯤ ꯑꯄꯥꯝꯕ ꯈꯨꯗꯤꯡꯃꯛꯁꯨ ꯑꯩꯅ ꯄꯤꯅꯤ." ꯋꯥꯗꯨ ꯇꯥꯕꯗ ꯁ꯭ꯇꯦꯂꯥꯁꯨ ꯑꯀꯤꯕꯁꯤꯡꯗꯣ ꯀꯣꯛꯈ꯭ꯔꯦ, ꯑꯃꯁꯨꯡ ꯍꯅꯨꯕꯤꯗꯨꯅ ꯍꯥꯏꯔꯤꯕꯗꯣ ꯃꯍꯥꯛꯁꯨ ꯌꯥꯔꯦ꯫ ꯑꯁꯨꯝꯅ ꯁ꯭ꯇꯦꯂꯥ ꯍꯅꯨꯕꯤꯗꯨꯅ ꯍꯥꯏꯔꯤꯕ ꯃꯈꯩ ꯑꯃꯠꯇ ꯆꯤꯠꯊꯗ ꯍꯣꯠꯅꯖꯔꯝꯃꯤ, ꯑꯗꯨꯒ ꯁ꯭ꯇꯦꯂꯥꯒꯤ ꯆꯥꯅꯅꯕ ꯆꯤꯟꯖꯥꯛꯁꯨ ꯑꯍꯥꯎ ꯑꯍꯥꯎꯕ ꯄꯤꯖꯔꯝꯃꯤ꯫ ꯑꯁꯨꯝ ꯂꯩꯃꯤꯟꯅꯔꯛꯄꯅ ꯊꯥ 2-3ꯗꯤ ꯍꯧꯈ꯭ꯔꯦ꯫ ꯑꯗꯨꯕꯨ ꯁ꯭ꯇꯦꯂꯥ ꯃꯌꯨꯝꯗꯨ ꯑꯃꯨꯛ ꯅꯤꯡꯁꯤꯡꯂꯛꯂꯝꯃꯤ꯫ ꯍꯅꯨꯕꯤꯗꯨꯕꯨ ꯅꯨꯡꯁꯤꯔꯕꯁꯨ ꯆꯠꯇꯕ ꯌꯥꯗꯕꯅ ꯅꯣꯡꯃꯒꯤ ꯅꯨꯃꯤꯠ ꯑꯃꯗ ꯑꯁꯨꯝꯅ ꯍꯅꯨꯕꯤꯗꯨꯗ ꯍꯥꯏꯔꯝꯃꯤ, "ꯑꯕꯣꯛ, ꯅꯁꯨ ꯑꯃꯨꯛ ꯌꯨꯝꯗ ꯍꯟꯅꯕ ꯇꯧꯖꯔꯒꯦ꯫ ꯑꯩ ꯌꯨꯝꯗꯣ ꯌꯥꯝꯅ ꯅꯤꯡꯁꯤꯡꯉꯤ." "ꯑꯣ, ꯐꯔꯦ ꯐꯔꯦ, ꯅꯨꯄꯤꯃꯆꯥ, ꯅꯍꯥꯛꯅ ꯑꯁꯨꯝꯅ ꯍꯥꯏꯔꯛꯄꯁꯦ ꯌꯥꯝꯅ ꯅꯨꯡꯉꯥꯏꯔꯦ꯫ ꯅꯍꯥꯛꯇꯤ ꯊꯕꯛꯁꯨ ꯌꯥꯝꯅ ꯐꯩ, ꯊꯧꯖꯥꯜꯁꯨ ꯌꯥꯝꯅ ꯍꯩ, ꯄꯨꯛꯆꯦꯜꯁꯨ ꯌꯥꯝꯅ ꯁꯦꯡꯉꯤ꯫ ꯅꯪꯒꯤ ꯁꯦꯕꯥꯗ ꯅꯕꯣꯛ ꯑꯩꯁꯦ ꯑꯗꯨꯛꯀꯤ ꯃꯇꯤꯛ ꯄꯦꯜꯂꯦ꯫ ꯑꯗꯨꯅ ꯑꯩ ꯏꯁꯥꯃꯛ ꯌꯥꯎꯅ ꯅꯪꯕꯨ ꯅꯌꯨꯝ ꯇꯥꯅ ꯊꯤꯟꯕꯤꯔꯒꯦ." ꯁ꯭ꯇꯦꯂꯥ ꯍꯔꯥꯎꯅ ꯍꯥꯏꯔꯝꯃꯤ, "ꯑꯕꯣꯛ, ꯑꯩꯕꯨ ꯌꯨꯝꯗ ꯊꯤꯟꯕꯤꯒꯅꯤ ꯍꯥꯏꯕ?" ꯃꯁꯤꯒꯤ ꯃꯇꯨꯡꯗ ꯍꯅꯨꯕꯤꯗꯨꯅ ꯁ꯭ꯇꯦꯂꯥꯕꯨ ꯃꯈꯨꯠ ꯁꯝꯂꯒ ꯑꯁꯨꯝ ꯂꯥꯛꯄ ꯃꯇꯝꯗ ꯁꯅꯥꯅ ꯋꯥꯡꯅ ꯁꯥꯕ ꯊꯣꯡ ꯑꯃꯒꯤ ꯃꯅꯥꯛ ꯌꯧꯔꯦ꯫ ꯈꯪꯍꯧꯗꯅ ꯋꯥꯡꯈ꯭ꯔꯕ ꯊꯣꯡꯗꯨ ꯍꯥꯡꯗꯣꯔꯛꯂꯝꯃꯤ꯫ ꯁ꯭ꯇꯦꯂꯥꯅ ꯊꯣꯡꯗꯨ ꯍꯦꯛ ꯂꯥꯟꯊꯣꯛꯄ ꯃꯇꯝꯗꯗꯤ ꯈꯪꯍꯧꯗꯅ ꯁꯅꯥꯒꯤ ꯅꯣꯡ ꯆꯨꯊꯔꯛꯂꯝꯃꯤ꯫ ꯑꯗꯨꯒ ꯇꯦꯟꯈ꯭ꯔꯕ ꯃꯤꯀꯨꯞꯇꯨꯗ ꯃꯍꯥꯛꯀꯤ ꯃꯁꯥꯗꯣ ꯐꯖꯔꯕ ꯁꯅꯥꯒꯤ ꯐꯤꯖꯣꯜꯅ ꯀꯣꯛꯇꯒꯤ ꯇꯣꯟ ꯐꯥꯎꯕ ꯂꯩꯇꯦꯡꯂꯝꯃꯤ꯫ ꯃꯇꯧꯁꯤ ꯎꯕ ꯃꯇꯝꯗ ꯁ꯭ꯇꯦꯂꯥ ꯃꯪꯂ ꯇꯥꯏꯕꯪꯂ ꯍꯥꯏꯕ ꯈꯪꯗ꯭ꯔꯦ꯫ ꯁ꯭ꯇꯦꯂꯥꯒꯤ ꯑꯉꯛꯄ ꯃꯇꯧꯗꯨꯗ ꯍꯅꯨꯕꯤꯗꯨꯅ ꯍꯥꯏꯔꯝꯃꯤ, "ꯅꯨꯄꯤꯃꯆꯥ, ꯃꯗꯣ ꯅꯪꯅ ꯇꯧꯖꯔꯨꯕ ꯑꯐꯕ ꯊꯕꯛꯇꯨꯒꯤ ꯃꯍꯩꯅꯤ꯫ ꯁꯦ, ꯁꯤꯅ ꯅꯪꯒꯤ ꯒꯨꯍꯥ ꯃꯅꯨꯡꯗ ꯇꯥꯁꯤꯟꯈ꯭ꯔꯕ ꯀꯞꯇ꯭ꯔꯦꯡꯗꯨꯅꯤ꯫ ꯍꯧꯖꯤꯛꯇꯤ ꯅꯍꯥꯛ ꯌꯨꯝꯗ ꯇꯦꯛꯇ ꯀꯥꯏꯗꯅ ꯌꯧꯔꯣꯀꯣ." ꯋꯥꯁꯤ ꯍꯦꯛ ꯍꯥꯏꯕ ꯂꯣꯏꯕꯒꯗꯤ ꯁ꯭ꯇꯦꯂꯥ ꯒꯨꯍꯥꯗꯨꯒꯤ ꯃꯅꯥꯛꯇ লেꯞꯂꯒ ꯂꯩꯔꯝꯂꯦ꯫ ꯁ꯭ꯇꯦꯂꯥꯗꯤ ꯄꯨꯡꯉꯛ ꯍꯦꯛ ꯉꯛꯈ꯭ꯔꯦ꯫ ꯇꯧꯔꯤꯕ ꯃꯑꯣꯡꯁꯤꯗ ꯑꯉꯛꯄ ꯍꯥꯏꯕꯗꯣ ꯑꯣꯏꯔꯦ꯫ ꯒꯨꯍꯥꯒꯤ ꯃꯊꯛꯇꯁꯨ ꯇꯦꯅꯋꯥꯗꯣ ꯇꯣꯡꯂꯒ ꯂꯩꯔꯝꯃꯤ, ꯑꯗꯨꯒ ꯁ꯭ꯇꯦꯂꯥꯒꯤ ꯐꯖꯕ ꯃꯇꯧꯗꯨ ꯎꯕ ꯃꯇꯝꯗ ꯈꯣꯟꯖꯦꯜ ꯍꯧꯅ ꯂꯥꯎꯔꯛꯂꯝꯃꯤ, "ꯅꯆꯥꯅꯨꯄꯤ ꯑꯍꯜ ꯍꯜꯂꯛꯂꯦ꯫ ꯃꯍꯥꯛ ꯁꯅꯥꯗꯒꯤꯁꯨ ꯍꯦꯟꯅ ꯂꯪꯇ꯭ꯔꯤꯛ ꯂꯪꯅ ꯉꯥꯜꯂꯦ." ꯋꯥꯐꯝꯁꯤ ꯁ꯭ꯇꯦꯂꯥꯅ ꯃꯌꯨꯝ ꯌꯧꯗ꯭ꯔꯤꯕ ꯐꯥꯎꯕ ꯎꯆꯦꯛꯇꯣ ꯑꯗꯨꯝ ꯄꯥꯏꯔꯒ ꯂꯥꯎꯔꯝꯃꯤ꯫ ꯁ꯭ꯇꯦꯂꯥꯅ ꯃꯌꯨꯝ ꯌꯧꯔꯛꯄ ꯃꯇꯝꯗ ꯐꯠꯇ꯭ꯔꯕ ꯃꯃꯥ ꯃꯆꯥꯗꯣ ꯑꯍꯥꯎ ꯑꯊꯨꯝ ꯆꯥꯔꯒ ꯂꯩꯃꯤꯟꯅꯔꯝꯃꯤ꯫ ꯑꯗꯨꯕꯨ ꯁ꯭ꯇꯦꯂꯥꯒꯤ ꯃꯇꯧꯗꯨ ꯎꯕ ꯃꯇꯝꯗ ꯃꯈꯣꯏ ꯉꯛꯄꯗꯒꯤ ꯃꯃꯤꯠ ꯆꯣꯡꯊꯣꯛꯄ ꯃꯈꯩ ꯌꯦꯡꯂꯝꯃꯤ꯫ ꯃꯃꯥꯅ ꯍꯥꯏꯔꯛꯈꯤ, "ꯏꯃꯥꯒꯤ ꯏꯕꯦꯝꯃ ꯁ꯭ꯇꯦꯂꯥ, ꯅꯍꯥꯛꯄꯨ ꯅꯍꯥꯟ ꯃꯈꯩ ꯀꯗꯥꯏꯗ ꯆꯠꯂꯨꯕꯒꯦ? ꯑꯩꯈꯣꯏꯗꯤ ꯅꯪꯕꯨ ꯊꯤꯕꯗ ꯀꯌꯥꯗ ꯋꯥꯅꯔꯦ꯫ ꯑꯗꯨꯕꯨ ꯅꯪꯒꯤ ꯐꯤꯖꯣꯜꯁꯤꯕꯨ ꯀꯅꯥꯅ ꯊꯣꯟꯕꯤꯔꯛꯂꯤꯕꯅꯣ? ꯑꯣꯟꯊꯣꯛꯅꯁꯨ ꯐꯖꯈ꯭ꯔꯦꯗ." ꯋꯥꯗꯨ ꯇꯥꯕꯗ ꯁ꯭ꯇꯦꯂꯥ ꯊꯣꯛꯈꯤꯕ ꯊꯧꯗꯣꯛ ꯄꯨꯝꯅꯃꯛ ꯃꯃꯥ ꯃꯆꯥꯗ ꯇꯝꯂꯝꯃꯤ꯫ ꯃꯗꯨꯗ ꯐꯠꯇ꯭ꯔꯕꯤ ꯂꯨꯈ꯭ꯔꯥꯕꯤ ꯃꯃꯥꯗꯣ ꯑꯁꯨꯝꯅ ꯈꯜꯂꯤ, "ꯑꯣ, ꯀꯌꯥꯗ ꯅꯤꯡꯊꯤꯖꯈ꯭ꯔꯕ ꯐꯤꯖꯣꯜꯅꯣ!
ꯈꯣꯡꯗꯒꯤꯅ ꯇꯣꯟ ꯐꯥꯎꯕ ꯁꯅꯥꯅ ꯍꯦꯛ ꯄꯨꯡꯂꯪ ꯍꯦꯛ ꯂꯪꯉꯤꯗ ꯑꯩꯒꯤ ꯏꯆꯥꯅꯨꯄꯤ ꯑꯇꯣꯟꯕꯤꯁꯤꯁꯨ ꯃꯐꯝꯗꯨꯗ ꯊꯥꯔꯒꯗꯤ ꯃꯍꯥꯛꯁꯨ ꯃꯅꯤ ꯃꯨꯛꯇ ꯀꯌꯥ ꯑꯃꯗꯤ ꯁꯣꯏꯗꯅ ꯄꯨꯔꯛꯄ ꯌꯥꯅꯤ ꯃꯗꯨ ꯑꯣꯏꯔꯒꯗꯤ ꯑꯩ ꯁꯣꯏꯗꯅ ꯏꯅꯥꯛ ꯈꯨꯜꯂꯒꯅꯤꯗꯣ ꯑꯁꯨꯝꯅ ꯈꯟꯗꯨꯅ ꯃꯊꯪꯒꯤ ꯅꯨꯃꯤꯠꯇ ꯐꯠꯇꯕꯤ ꯃꯃꯥꯗꯨꯅ ꯃꯆꯥꯅꯨꯄꯤ ꯖꯣꯂꯤꯕꯨ ꯃꯐꯝꯗꯨꯗ ꯆꯠꯅꯅꯕ ꯍꯥꯏꯗꯨꯅ ꯌꯥꯊꯪ ꯇꯧꯔꯝꯃꯤ ꯑꯔꯪ ꯑꯔꯥꯛꯇ ꯉꯥꯎꯕꯤ ꯁꯨꯗꯅ ꯅꯨꯡꯉꯥꯏꯕ ꯄꯥꯝꯕꯤ ꯖꯣꯂꯤꯁꯨ ꯃꯃꯥꯅ ꯍꯥꯏꯕ ꯋꯥꯗꯣ ꯌꯥꯔꯝꯃꯤ ꯑꯗꯨꯅ ꯃꯍꯥꯛ ꯒꯨꯍꯥꯗꯨꯒꯤ ꯃꯅꯥꯛꯇ ꯆꯠꯂꯝꯃꯤ ꯃꯁꯤ ꯁ꯭ꯇꯦꯂꯥꯅ ꯇꯧꯕꯒꯨꯝꯅ ꯃꯍꯥꯛꯁꯨ ꯃꯈꯨꯠꯇ ꯂꯪꯗꯨꯅ ꯌꯥꯠꯍꯜꯂꯤ ꯑꯗꯨꯒ ꯀꯞꯇ꯭ꯔꯦꯡꯗꯨ ꯒꯨꯍꯥꯗꯨꯗ ꯐꯠ ꯊꯥꯗꯩ ꯑꯗꯨꯒ ꯊꯤꯟꯊꯕ ꯇꯧꯗ ꯖꯣꯂꯤ ꯒꯨꯍꯥꯗꯨꯗ ꯆꯣꯡꯊꯈ꯭ꯔꯦ ꯆꯞ ꯃꯥꯟꯅꯅ ꯃꯍꯥꯛꯁꯨ ꯂꯩꯀꯣꯜꯗꯨꯗ ꯇꯥꯁꯤꯜꯂꯛꯂꯝꯃꯤ ꯎꯃꯪꯗꯨꯗ ꯑꯁꯨꯝ ꯆꯪꯁꯤꯜꯂꯛꯄ ꯃꯇꯝꯗ ꯁ꯭ꯇꯦꯂꯥꯅ ꯊꯦꯡꯅꯈꯤꯕ ꯑꯗꯨꯒ ꯆꯞ ꯃꯥꯟꯅꯅ ꯃꯍꯥꯛꯁꯨ ꯊꯦꯡꯅꯔꯝꯃꯤ ꯑꯆꯥꯄꯣꯠꯀꯤ ꯂꯩꯔꯪꯗꯨꯅ ꯑꯁꯨꯝꯅ ꯍꯥꯏꯔꯛꯂꯝꯃꯤ ꯅꯨꯄꯤ ꯃꯆꯥ ꯑꯩꯒꯤ ꯑꯆꯥꯄꯣꯠꯁꯤꯡꯁꯦ ꯑꯃꯨꯛꯇ ꯂꯧꯊꯣꯛꯂꯝꯃꯨ ꯅꯠꯇ꯭ꯔꯕꯗꯤ ꯂꯣꯏꯅꯃꯛ ꯃꯥꯡꯕ ꯇꯥꯔꯦ ꯃꯗꯨꯗ ꯖꯣꯂꯤ ꯑꯁꯨꯝꯅ ꯈꯨꯝꯃꯤ ꯅꯠꯇꯦ ꯅꯪꯕꯨ ꯉꯥꯎꯕ꯭ꯔꯣ ꯑꯩꯅ ꯀꯔꯝꯅ ꯑꯗꯨꯛ ꯁꯥꯈ꯭ꯔꯕ ꯂꯩꯔꯪꯁꯤꯗꯒꯤ ꯑꯆꯥꯄꯣꯠꯁꯤꯡꯗꯣ ꯂꯧꯊꯣꯛꯀꯗꯧꯔꯤꯕꯅꯣ ꯑꯩꯒꯤ ꯈꯨꯠꯁꯤ ꯄꯣꯛꯂꯕꯗꯤ ꯀꯔꯝ ꯇꯧꯅꯤ ꯑꯁꯨꯝ ꯍꯥꯏꯗꯨꯅ ꯊꯩꯔꯒ ꯆꯠꯈꯤ ꯈꯔ ꯆꯠꯂꯕ ꯃꯇꯨꯡꯗ ꯁꯦꯝ ꯄꯥꯝꯕꯤꯗꯨ ꯑꯃꯨꯛ ꯊꯦꯡꯅꯔꯝꯃꯤ ꯁꯦꯝ ꯄꯥꯝꯕꯤꯗꯨꯅ ꯃꯃꯥꯡꯗ ꯁ꯭ꯇꯦꯂꯥꯗ ꯍꯥꯏꯕꯒꯨꯝ ꯍꯥꯏꯔꯝꯃꯤ ꯃꯗꯨꯗ ꯖꯣꯂꯤꯅ ꯑꯁꯨꯝꯅ ꯈꯨꯝꯃꯤ ꯅꯠꯇꯦ ꯀꯔꯤꯒꯤꯗꯃꯛ ꯑꯩꯅ ꯅꯪꯒꯤ ꯃꯇꯦꯡ ꯄꯥꯡꯒꯗꯧꯔꯤꯕꯅꯣ ꯑꯩꯒꯤ ꯈꯨꯠꯁꯦ ꯅꯪꯅ ꯁꯣꯛꯍꯜꯂꯕꯗꯤ ꯃꯣꯠꯍꯜꯂꯕꯗꯤ ꯀꯝꯗꯧꯅꯤ ꯖꯣꯂꯤ ꯂꯦꯞꯇꯅ ꯑꯁꯨꯝ ꯂꯥꯛꯄꯅ ꯎꯃꯪꯗꯨꯒꯤ ꯌꯨꯝꯗꯨ ꯌꯧꯔꯦ ꯑꯗꯨꯕꯨ ꯍꯥꯟꯅ ꯈꯪꯕꯅꯤꯅ ꯑꯀꯤꯕ ꯑꯃꯠꯇ ꯄꯣꯛꯇ ꯍꯅꯨꯕꯤꯗꯨꯒꯤ ꯃꯅꯥꯛꯇ ꯖꯣꯂꯤ ꯍꯔꯥꯎꯅ ꯆꯪꯁꯤꯜꯂꯤ ꯑꯗꯨꯒ ꯑꯁꯨꯝꯅ ꯍꯥꯏꯔꯝꯃꯤ ꯑꯕꯣꯛ ꯑꯩ ꯑꯕꯣꯛꯀꯤ ꯃꯇꯦꯡ ꯄꯥꯡꯖꯒꯦ ꯑꯩꯕꯨ ꯌꯨꯝꯁꯤꯗ ꯂꯩꯕꯒꯤ ꯑꯌꯥꯕꯗꯣ ꯄꯤꯕꯤꯌꯨ ꯃꯍꯥꯛꯀꯤ ꯋꯥꯗꯨꯗ ꯍꯅꯨꯕꯤꯗꯨꯅ ꯌꯥꯔꯝꯃꯤ ꯑꯗꯨꯒ ꯇꯧꯒꯗꯕ ꯊꯕꯛ ꯈꯨꯗꯤꯡꯃꯛꯁꯨ ꯂꯣꯏꯅꯃꯛ ꯇꯥꯛꯂꯝꯃꯤ ꯖꯣꯂꯤ ꯍꯅꯨꯕꯤꯗꯨꯒꯤ ꯋꯥꯗꯣ ꯑꯍꯥꯟꯕ ꯅꯨꯃꯤꯠ ꯑꯗꯨꯃꯗꯤ ꯌꯥꯝꯅ ꯐꯖꯅ ꯁꯣꯏꯗꯅ ꯇꯧꯕꯤꯔꯝꯃꯤ ꯑꯗꯨꯕꯨ ꯑꯅꯤꯁꯨꯕ ꯅꯨꯃꯤꯠꯇꯒꯤꯗꯤ ꯍꯅꯨꯕꯤꯗꯨꯒꯤ ꯋꯥꯁꯤꯡꯗꯨ ꯂꯣꯏꯅꯃꯛ ꯀꯥꯎꯊꯣꯛꯈ꯭ꯔꯦ ꯆꯥꯔꯒ ꯇꯨꯝꯂꯒ ꯑꯗꯨꯃꯛ ꯂꯩꯊꯣꯛꯂꯝꯃꯤ ꯁꯤꯠꯄꯤ ꯁꯦꯡꯕꯤꯗꯕꯅ ꯌꯨꯝꯗꯨꯁꯨ ꯃꯤꯔꯥꯡ ꯊꯨꯕ ꯍꯧꯖꯤꯜꯂꯛꯂꯝꯃꯤ ꯃꯣꯠꯄ ꯍꯥꯏꯕꯗꯣ ꯑꯣꯏꯔꯝꯃꯤ ꯃꯁꯤꯗꯒꯤꯗꯤ ꯁꯥꯎꯔꯕ ꯍꯅꯨꯕꯤꯗꯨꯅ ꯖꯣꯂꯤꯕꯨ ꯃꯈꯨꯠ ꯁꯝꯂꯒ ꯅꯌꯨꯝꯗ ꯆꯠꯂꯔꯣ ꯍꯥꯏꯗꯨꯅ ꯆꯤꯡꯂꯝꯃꯤ ꯖꯣꯂꯤꯗꯤ ꯁꯅꯥꯒꯤ ꯊꯣꯡꯗꯨ ꯅꯥꯟꯊꯣꯔꯛꯄ ꯃꯇꯝꯗ ꯁꯅꯥꯒꯤ ꯐꯤꯖꯣꯜ ꯁꯦꯠꯂꯅꯤ ꯍꯥꯏꯅ ꯈꯜꯂꯨꯕꯗ ꯃꯃꯣꯟ ꯅꯣꯛꯆꯔꯝꯃꯤ ꯋꯥꯈꯜ ꯑꯃꯗ ꯃꯍꯥꯛ ꯇꯥꯎꯔꯒ ꯂꯩꯔꯝꯃꯤ ꯑꯁꯨꯝ ꯂꯥꯛꯄꯅ ꯁꯅꯥꯒꯤ ꯊꯣꯡꯗꯣ ꯌꯧꯔꯦ ꯍꯅꯨꯕꯤꯗꯨꯗ ꯀꯔꯤꯁꯨ ꯍꯥꯏꯔꯝꯗ ꯊꯣꯡꯗꯨ ꯂꯥꯟꯊꯣꯛꯂꯝꯃꯤ ꯑꯗꯨꯕꯨ ꯑꯉꯛꯄꯒꯤ ꯃꯇꯧꯅꯤ ꯁꯅꯥꯒꯤ ꯅꯣꯡ ꯆꯨꯕꯒꯤ ꯃꯍꯨꯠ ꯂꯩꯈꯣꯝꯒꯤ ꯅꯣꯡ ꯑꯣꯏꯅ ꯆꯨꯊꯔꯛꯂꯝꯃꯤ ꯖꯣꯂꯤꯒꯤ ꯃꯁꯥ ꯄꯨꯝꯕ ꯂꯩꯈꯣꯝꯇꯅ ꯄꯨꯡꯇꯩ ꯇꯩꯔꯦ ꯍꯅꯨꯕꯤꯗꯨꯅ ꯁꯥꯎꯅ ꯍꯥꯏꯔꯝꯃꯤ ꯍꯩ ꯅꯪꯅ ꯐꯪꯖꯔꯤꯕꯗꯣ ꯅꯪꯅ ꯇꯧꯖꯔꯨꯕ ꯊꯕꯛꯇꯨꯒꯤ ꯃꯍꯩꯅꯤ ꯍꯧꯖꯤꯛꯇꯤ ꯅꯍꯥꯛ ꯃꯈꯥ ꯇꯥꯅ ꯃꯐꯝꯁꯤꯗ ꯅꯍꯥꯛꯀꯤ ꯆꯠꯅꯐꯝ ꯂꯩꯇ꯭ꯔꯦ ꯆꯠꯈ꯭ꯔꯣ ꯆꯠꯂꯨ ꯈꯪꯍꯧꯗꯅ ꯖꯣꯂꯤ ꯒꯨꯍꯥꯗꯨꯒꯤ ꯃꯅꯥꯛꯇ ꯂꯦꯞꯂꯝꯃꯤ ꯑꯗꯨꯒ ꯃꯁꯥꯒꯤ ꯃꯔꯥꯜ ꯄꯨꯝꯅꯃꯛ ꯈꯪꯂꯛꯂꯕꯗ ꯖꯣꯂꯤ ꯂꯩꯃꯥꯏꯗ ꯐꯝꯊꯔꯒ ꯈꯣꯟꯖꯦꯜ ꯍꯧꯅ ꯀꯞꯂꯝꯃꯤ ꯖꯣꯂꯤꯒꯤ ꯃꯣꯠꯂꯕ ꯐꯤꯚꯝꯗꯨꯗ ꯇꯦꯅꯋꯥꯗꯨꯅ ꯑꯁꯨꯝꯅ ꯂꯥꯎꯔꯛꯈꯤ ꯅꯆꯥꯅꯨꯄꯤ ꯑꯇꯣꯟꯕꯤ ꯍꯜꯂꯛꯂꯦ ꯃꯍꯥꯛ ꯂꯩꯈꯣꯝꯒꯨꯝꯅ ꯃꯣꯠꯂꯦ ꯃꯁꯛꯁꯨ ꯑꯁꯨꯛꯀꯤ ꯃꯇꯤꯛ ꯊꯤꯔꯦ ꯇꯦꯅꯋꯥꯅ ꯑꯁꯨꯝ ꯂꯥꯎꯔꯒ ꯂꯥꯛꯄꯅ ꯃꯃꯥ ꯃꯦꯃ ꯑꯃꯁꯨꯡ ꯁ꯭ꯇꯦꯂꯥꯁꯨ ꯇꯥꯔꯝꯃꯤ ꯃꯁꯤꯗꯒꯤꯗꯤ ꯃꯈꯣꯏ ꯖꯣꯂꯤꯒꯤ ꯃꯅꯥꯛ ꯇꯝꯅ ꯆꯦꯟꯁꯤꯜꯂꯛꯂꯝꯃꯤ ꯑꯗꯨꯒ ꯖꯣꯂꯤꯕꯨ ꯊꯦꯝꯖꯤꯟꯕꯤꯔꯝꯃꯤ ꯅꯨꯃꯤꯠ ꯑꯁꯤꯗꯒꯤꯗꯤ ꯃꯃꯥ ꯂꯨꯈ꯭ꯔꯥꯕꯤꯁꯨ ꯖꯣꯂꯤꯁꯨ ꯃꯈꯣꯏ ꯂꯣꯏꯅꯃꯛ ꯋꯥꯈꯜ ꯇꯥꯔꯛꯂꯦꯗꯣ ꯃꯁꯤꯗꯒꯤꯗꯤ ꯁ꯭ꯇꯦꯂꯥꯕꯨꯁꯨ ꯃꯕꯨꯛ ꯊꯣꯛꯀꯤ ꯃꯆꯥꯅꯤ ꯃꯆꯦꯅꯤ ꯈꯟꯗꯨꯅ ꯂꯨꯅ ꯆꯥꯅ ꯇꯧꯕꯤꯔꯝꯃꯤ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥꯋꯥꯔꯤ ꯂꯧꯁꯤꯡ ꯂꯩꯕ ꯂꯣꯏꯇꯥꯁꯤꯡ ꯊꯥꯏꯅ ꯃꯃꯥꯡꯉꯩꯗ ꯕꯥꯡꯒꯨ ꯀꯧꯕ ꯂꯨꯈ꯭ꯔꯥꯕꯤ ꯃꯆꯥ ꯑꯃ ꯂꯩꯔꯝꯃꯤ ꯃꯥꯒ ꯂꯨꯅ ꯆꯥꯅ ꯇꯤꯟꯅꯖꯕ ꯂꯣꯏꯇꯥꯁꯤꯡ ꯀꯧꯕ ꯑꯃꯁꯨ ꯂꯩꯔꯝꯃꯤ ꯅꯣꯡꯃ ꯕꯥꯡꯒꯨꯅ ꯃꯃꯥꯗ ꯑꯁꯨꯝꯅ ꯍꯥꯏꯔꯝꯃꯤ ꯏꯃꯥ ꯃꯈꯥꯔꯣꯝꯒꯤ ꯈꯨꯔꯥ ꯆꯥꯎꯕꯒꯤ ꯃꯆꯥꯅꯨꯄꯤꯁꯦ ꯕꯣꯔ ꯌꯥꯝꯅ ꯈꯜꯂꯤ ꯍꯥꯏ ꯃꯥꯅ ꯂꯩꯒꯗꯕ ꯅꯨꯄꯥꯗꯤ ꯃꯄꯨꯕꯣꯛꯀ ꯊꯕꯛ ꯁꯨꯃꯤꯟꯅꯕꯗ ꯃꯀꯨꯕꯣꯛꯅ ꯁꯥꯎꯔꯒ ꯃꯃꯥꯛꯀꯤ ꯃꯤꯅꯥꯏ ꯑꯣꯏꯕ ꯃꯃꯥꯛꯅ ꯁꯥꯎꯔꯒꯅ ꯃꯀꯨꯕꯣꯛꯀꯤ ꯃꯤꯅꯥꯏ ꯑꯣꯏꯕ ꯍꯥꯏꯅ ꯍꯥꯏꯅꯩ ꯑꯗꯨꯅ ꯏꯃꯥ ꯅꯨꯄꯤꯁꯦ ꯑꯩ ꯂꯧꯔꯒꯦ ꯈꯜꯂꯦ ꯈꯔ ꯍꯥꯏꯕꯤꯔꯨꯁꯣ ꯂꯨꯈ꯭ꯔꯥꯕꯤ ꯃꯃꯥꯗꯨ ꯃꯆꯥꯒꯤꯗꯃꯛ ꯃꯃꯧ ꯍꯥꯏꯕ ꯆꯠꯈ꯭ꯔꯦ ꯋꯥꯔꯣꯜ ꯄꯨꯝꯅꯃꯛ ꯌꯥꯅꯔꯕ ꯃꯇꯨꯡꯗ
mathanggi numitki nonganbada masa Banggubu makubok oigadoribaduggi mayumda tharaklammi. Nong nganphung torokpada Banggu laktuna makubokta khurumlammi. Makubokna ibungo nangbu isanupigi mapuroibo oigani hairibasi nasana yaninglabra hanglakpada Banguna hoi yajare haina khumlammi. Masidagidi makhoi ani yongpak puraga laubukta thabak suba amuk chatminnakhre. Chattringai matamda mamangda masanupibu imungda kokchilaga asumna lona hairammi. Hai ibema ngasidi sareng thongamo. Nupa sigi sakto suknatagi sadum ahumdagi hena hapkanu. Sareng thongbadudi tengkot asauba ma pik thanna thamiramo. Asumna hairamlaga makubokka mamak oigadoriba Bangguga makhoi ani laubuk tana thabak suba chatkhre. Maku mamak anina laubukta thabak wana sururaga halakpa matamda makubokti mafam amada nathairaga lehaurammi. Banguna makubokki yum yorabada pukrida iru maithajarammi. Aduga saksangda sak saba changkhre. Magi nupi oigadoribaduna yamna ikai hangoina sak insangdu putoklaga sana thaknaba silammi. Banguna chakuphido lauthoklaga yengluba matamdadi supnagi chadum ahum khaktamak lairamba urammi. Nga thongbadudi tengkot achauba ama pik thalammi. Madu uba matamda Banggu sauningmankhibadagi sak sadana phuk hawatli. Aduga mayumda chatlaga sak mabuk pik thanna chathokluraga makubokki yumda amuk laklammi. Makubokna ibungo ngasidi khara saukhra male hairubada karino torumlibadubo thabak wana sururaga asum haiduna Banguna asaubo lammi. Maduda adudi nahak isanupi loba yadre haina khibagi matung inna aigi minai oiba tare. Asum haina hairakpadagi Banggu makubok saubagi minai oiba taki. Wafamsi Banggugi mamana tabadagi mathwai aduki matik warammi. Banggugi mamana ba luitasingga tanavada luitasingna asumna hairammi. Ima karimata waganu aina itaugi mateng pangsage. Masigi matung nong ngalagadi luitasingdu mataugi manakta chatlaga makubok saubada masanupi lauzage hairammi. Hek yengbada asingba mi manbaduda makubok saubado papukningda hairapti khanjanarammi. Ibungo nangna isanupi laugadorisibu hainakhiba wasingdudi nasana yarabra? Luitasingna khummi. Hoi ai loinamak yazare. Masidagidi makhoi ani laubukta thabak suba chatkhre. Chalamdaida masanupida lausing pumnamak taklammi. Laubukta thabak suba matamda luitasingna ahaldudagi ka hena thabak sui. Ahaldu matung inba ngamlaktre. Wai hairurabadi nahadugi minai oiba tai khanduna madusu haidre. Ahandu wabane saknaga lambane mamit tandan paire. Sak saba thengkrani chasi hairurabasu simatanga haiduna mathang sutharammi. Tauriba mataududa ahaldu mapukningda nahadubu yamna sauninglammi. Sauba hek ulurabadi minai oigadori. Aduna asaubadi uttana luitasinggi makhutta pairiba yottu mulli. Aduga makhoi ani yumda kamendarakle. Sak saminabadasu sak chadum ahum khakka nga thongba tengkot achauba amaga puthoraklammi. Luitasing nga thongba tengkot achaubaduma loinamak chathokle. Sak chadum ahumdudagi amakhak lauraga machet amakhak setlaga sai. Atai singdu loinamak thamle. Nupi leisabiduna sak chadum ahum phauba saba ngamdriba karigino hangbada masidi anabagi sakni aina sabada ngamloidoribani asum haina khummi. Makubokna masigi nupasidi singgadori haina khanbadagi mathangi numitta thangol amakhak puthoraklaga luitasingda hairammi. Ibungo se thangol si puraga lau khauruso. Yamna thauba thangol ni matomta pangkhauda khaubani. Luitasing thangoldu puraga laubukta lau khaubu chatkre. Aduga thangoldu laurakta langsillammi. Aduga mahak habung amagi mathakta tumlaga leithokle. Makubokna nupa masadubu karakmande lau kayam khauribano haiduna yengubadadi tauramliba mataudu ubada laudi amata khauda karigi tumlaga leithoklibano hanglammi. Matamduda luitasingna khummi. Ikuboknadi thangolsi mathanta lau khaujai haibaduda
ꯑꯩꯁꯨ ꯅꯊꯟꯇ ꯂꯧ ꯈꯥꯎꯔꯣ ꯍꯥꯏꯗꯨꯅ ꯂꯧꯔꯛꯇ ꯊꯥꯡꯒꯣꯜꯁꯦ ꯂꯪꯁꯤꯜꯂꯒ ꯇꯨꯝꯂꯒ ꯂꯩꯕꯅꯤ꯫ ꯃꯇꯧꯗꯨꯗ ꯃꯀꯨꯕꯣꯛꯇꯨ ꯌꯥꯝꯅ ꯁꯥꯎꯅꯤꯡꯂꯝꯃꯤ꯫ ꯑꯗꯨꯕꯨ ꯁꯥꯎꯔꯨꯔꯒ ꯃꯍꯥꯛ ꯃꯤꯅꯥꯏ ꯑꯣꯏꯒꯅꯤ ꯈꯜꯂꯨꯕꯗ ꯁꯥꯎꯕ ꯉꯝꯗ꯭ꯔꯦ꯫ ꯃꯊꯪꯒꯤ ꯅꯨꯃꯤꯠꯇ ꯃꯈꯣꯏꯅꯤ ꯆꯌꯣꯝ ꯍꯥꯞꯆꯤꯜꯂꯒ ꯎꯃꯪꯗ ꯁꯥ ꯇꯥꯟꯕ ꯊꯣꯔꯛꯂꯝꯃꯤ꯫ ꯂꯣꯏꯇꯥꯁꯤꯡꯕꯨ ꯍꯨꯏ ꯁꯥꯍꯜꯂꯒ ꯑꯍꯜꯗꯨꯅ ꯃꯊꯛꯇ ꯇꯣꯡꯂꯒ ꯂꯥꯛꯂꯝꯃꯤ꯫ ꯃꯀꯨ ꯑꯍꯜꯅ ꯑꯔꯥꯡꯕꯤ ꯑꯔꯥꯡꯕꯤ ꯀꯧꯕꯗ ꯃꯍꯥꯛꯅ ꯒꯧ ꯒꯧ ꯈꯨꯝꯃꯤ꯫ ꯃꯀꯨꯅ ꯏꯁꯤꯡ ꯁꯣꯛꯄ ꯆꯠꯈ꯭ꯔꯤꯉꯩ ꯃꯇꯝꯗ ꯃꯃꯥꯛꯅ ꯍꯨꯏꯅ ꯆꯌꯣꯝ ꯍꯥꯡꯗꯣꯛꯂꯒ ꯆꯥꯕꯒꯨꯝ ꯂꯣꯏꯅꯃꯛ ꯆꯥꯊꯣꯛꯂꯝꯃꯤ꯫ ꯃꯀꯨ ꯂꯥꯛꯂꯒ ꯆꯌꯣꯝꯗꯨ ꯍꯪꯕ ꯃꯇꯝꯗ ꯃꯍꯥꯛꯅ ꯈꯨꯝꯃꯤ, ꯏꯀꯨꯕꯣꯛ, ꯍꯨꯏ ꯍꯥꯏꯕꯁꯤꯗꯤ ꯊꯥꯕꯤꯔꯒ ꯆꯥꯕ, ꯊꯥꯕꯤꯗ꯭ꯔꯒꯅ ꯇꯣꯛꯄꯅꯤ꯫ ꯐꯪꯂꯤꯉꯩꯗ ꯆꯥꯊꯣꯛꯄꯁꯤ ꯃꯁꯠꯅꯤ꯫ ꯃꯀꯨꯕꯣꯛꯇꯨ ꯁꯥꯎꯕ ꯌꯥꯗ꯭ꯔꯦ꯫ ꯆꯥꯛ ꯂꯥꯝꯅ ꯂꯥꯝꯅ ꯑꯗꯨꯃꯛ ꯈꯥꯡꯂꯦ꯫ ꯃꯊꯪꯒꯤ ꯅꯨꯃꯤꯠꯇꯅ ꯃꯀꯨꯕꯣꯛꯅ ꯍꯨꯏ ꯁꯥꯒꯦ ꯍꯥꯏꯗꯨꯅ ꯑꯃꯨꯛ ꯁꯥꯔꯒ ꯁꯥ ꯇꯥꯟꯕ ꯂꯥꯛꯂꯦ꯫ ꯃꯗꯨꯗꯁꯨ ꯂꯣꯏꯇꯥꯁꯤꯡꯅ ꯃꯀꯨꯕꯣꯛꯄꯨ ꯂꯥꯛꯅꯕ ꯃꯈꯩ ꯂꯥꯛꯅꯔꯒ ꯆꯌꯣꯝꯗꯨ ꯑꯃꯠꯇ ꯍꯦꯛ ꯄꯤꯖꯗꯕ ꯃꯈꯩ ꯂꯣꯏꯅꯃꯛ ꯆꯥꯊꯣꯛꯂꯝꯃꯤ꯫ ꯃꯗꯨꯗꯁꯨ ꯁꯥꯎꯕ ꯌꯥꯗꯕꯅꯤꯅ ꯃꯀꯨꯕꯣꯛꯇꯣ ꯀꯔꯤꯃꯠꯇ ꯁꯥꯎꯗ꯭ꯔꯦ꯫ ꯃꯁꯤꯒꯤ ꯑꯉꯥꯡꯁꯤ ꯑꯃꯨꯛꯇꯪꯗꯤ ꯃꯥꯏꯊꯤꯕ ꯄꯤꯗꯕ ꯌꯥꯗꯦ ꯍꯥꯏꯗꯨꯅ ꯁꯖꯤꯛ ꯐꯥꯟꯕ ꯑꯃꯨꯛ ꯂꯥꯛꯃꯤꯟꯅꯔꯝꯃꯤ꯫ ꯃꯀꯨꯕꯣꯛꯅ ꯁꯖꯤꯛ ꯐꯥꯜꯂꯤꯉꯩ ꯃꯇꯝꯗ ꯂꯣꯏꯇꯥꯁꯤꯡꯅ ꯃꯀꯨꯕꯣꯛꯀꯤ ꯄꯣꯂꯥꯡ ꯃꯅꯨꯡꯗ ꯆꯪꯂꯝꯃꯤ꯫ ꯃꯊꯛꯇ ꯁꯖꯤꯛ ꯑꯐꯥꯟꯕꯁꯤꯡꯗꯨ ꯑꯁꯨꯝ ꯍꯥꯞꯆꯤꯜꯂꯛꯄ ꯃꯇꯝꯗ ꯃꯅꯨꯡꯗ ꯂꯣꯠꯂꯤꯕ ꯂꯣꯏꯇꯥꯁꯤꯡꯗꯣ ꯃꯁꯛ ꯐꯥꯎꯕ ꯎꯕ ꯐꯪꯗ꯭ꯔꯦ꯫ ꯁꯖꯤꯛꯅ ꯄꯣꯂꯥꯡꯗꯨ ꯊꯜꯂꯦ꯫ ꯆꯠꯂꯒꯦ ꯍꯥꯏꯅ ꯈꯜꯂꯛꯄ ꯃꯇꯝꯗ ꯂꯣꯏꯇꯥꯁꯤꯡꯗꯤ ꯎꯗ꯭ꯔꯦꯗꯣ꯫ ꯃꯁꯤꯗꯒꯤꯗꯤ ꯂꯣꯏꯇꯥꯁꯤꯡꯗꯨ ꯀꯣꯟꯅ ꯂꯥꯛꯆꯔꯁꯅꯨ ꯑꯁꯨꯝ ꯍꯥꯏꯅ ꯈꯜꯂꯒ ꯂꯨꯝꯈ꯭ꯔꯕ ꯄꯣꯂꯥꯡꯗꯨ ꯊꯥꯡꯒꯠꯂꯝꯃꯤ꯫ ꯑꯗꯨꯒ ꯃꯀꯨꯕꯣꯛꯇꯣ ꯂꯨꯝꯂꯕꯁꯨ ꯂꯨꯝꯅ ꯉꯦꯛ ꯉꯦꯛ ꯂꯥꯎꯅ ꯄꯣꯂꯥꯡꯗꯨ ꯃꯌꯨꯝꯗ ꯄꯨꯔꯛꯂꯝꯃꯤ꯫ ꯑꯗꯨꯒ ꯁꯪꯒꯣꯜ ꯌꯧꯕ ꯃꯇꯝꯗ ꯄꯣꯂꯥꯡꯗꯨ ꯁꯪꯒꯣꯜ ꯃꯅꯨꯡꯗ ꯊꯥꯗꯔꯝꯂꯒ ꯊꯣꯔꯛꯂꯝꯃꯤ꯫ ꯉꯥꯏꯍꯥꯛ ꯂꯩꯔꯒꯗꯤ ꯂꯣꯏꯇꯥꯁꯤꯡ ꯄꯣꯂꯥꯡ ꯃꯅꯨꯡꯗꯒꯤ ꯊꯣꯔꯛꯂꯒ ꯃꯌꯨꯝꯂꯣꯝꯗ ꯑꯃꯨꯛ ꯆꯪꯂꯛꯂꯝꯃꯤ꯫ ꯂꯣꯏꯇꯥꯁꯤꯡꯅ ꯄꯣꯂꯥꯡ ꯃꯅꯨꯡꯗꯒꯤ ꯊꯣꯔꯛꯄꯗꯨ ꯃꯀꯨꯕꯣꯛꯅ ꯎꯔꯕꯗ ꯍꯥꯏꯔꯝꯃꯤ, ꯏꯁ ꯂꯥꯛꯆꯩꯗ, ꯍꯌꯦꯡꯗꯤ ꯈꯪꯒꯅꯤꯗꯣ꯫ ꯑꯁꯨꯝꯅ ꯍꯥꯏꯗꯨꯅ ꯃꯊꯪꯒꯤ ꯅꯨꯃꯤꯠꯇꯁꯨ ꯃꯈꯣꯏ ꯑꯅꯤ ꯁꯖꯤꯛ ꯐꯥꯟꯕ ꯆꯠꯁꯤ ꯍꯥꯏꯅ ꯍꯥꯏꯅꯔꯝꯃꯤ꯫ ꯃꯊꯪꯒꯤ ꯅꯨꯃꯤꯠꯇꯅ ꯑꯃꯨꯛ ꯀꯝꯗꯧꯔꯤ? ꯁꯖꯤꯛ ꯐꯥꯟꯃꯤꯟꯅꯔꯤꯉꯩ ꯃꯇꯝꯗ ꯉꯔꯥꯡ ꯃꯍꯥꯛꯅ ꯇꯧꯈꯤꯕꯒꯨꯝ ꯃꯀꯨꯕꯣꯛꯅ ꯃꯥꯒꯤ ꯄꯣꯂꯥꯡ ꯃꯅꯨꯡꯗ ꯆꯪꯂꯒ ꯂꯩꯈ꯭ꯔꯦ꯫ ꯃꯗꯨꯗꯒꯤꯗꯤ ꯉꯁꯤꯗꯤ ꯂꯥꯛꯅꯔꯒꯦ ꯍꯥꯏꯗꯨꯅ ꯁꯖꯤꯛ ꯅꯝꯁꯤꯟꯕ ꯁꯥꯔꯒ ꯂꯣꯏꯇꯥꯁꯤꯡꯅ ꯄꯣꯂꯥꯡ ꯃꯌꯥꯏꯗꯨꯗ ꯀꯥꯈꯠꯂꯝꯃꯤ꯫ ꯑꯗꯨꯒ ꯃꯈꯣꯡꯅ ꯆꯕꯦꯠ ꯆꯕꯦꯠ ꯅꯦꯠꯁꯤꯜꯂꯒ ꯂꯦꯡꯕꯥꯟꯗ ꯊꯣꯡꯒꯠꯂꯒ ꯄꯨꯔꯛꯂꯦꯗꯣ꯫ ꯁꯪꯒꯣꯜ ꯌꯧꯔꯒꯗꯤ ꯗꯝ ꯂꯥꯎꯅ ꯑꯃꯨꯛꯇꯪ ꯊꯥꯗꯕ ꯃꯇꯝꯗ ꯃꯀꯨꯕꯣꯛꯇꯣ ꯃꯈ꯭ꯋꯥꯡ ꯇꯦꯛꯂꯦ꯫ ꯃꯀꯨꯕꯣꯛꯇꯨ ꯑꯗꯨꯛꯀꯤ ꯃꯇꯤꯛ ꯅꯥꯃꯟꯈꯤꯕꯅ ꯈꯥꯡꯕ ꯉꯝꯗꯕꯗꯒꯤ ꯁꯪꯒꯣꯜꯗꯒꯤ ꯆꯤꯡꯗꯨꯅ ꯊꯣꯔꯛꯂꯝꯃꯤ꯫ ꯑꯗꯨꯒ ꯂꯣꯏꯇꯥꯁꯤꯡꯗ ꯍꯥꯏꯔꯝꯃꯤ, ꯏꯕꯨꯡꯉꯣ, ꯅꯪꯅ ꯏꯄꯥꯗꯒꯤ ꯁꯤꯡꯕ ꯌꯥꯝꯅ ꯍꯦꯜꯂꯦ꯫ ꯅꯪꯅ ꯏꯆꯥꯅꯨꯄꯤꯁꯦ ꯂꯧꯗꯨꯅ ꯑꯩꯒꯤ ꯏꯃꯥꯛ ꯑꯣꯏꯕꯗ ꯃꯇꯤꯛ ꯆꯥꯏ꯫ ꯃꯇꯝꯁꯤꯗ ꯂꯣꯏꯇꯥꯁꯤꯡꯅ ꯑꯃꯨꯛ ꯍꯥꯏꯔꯝꯃꯤ, ꯈꯨꯔꯥ, ꯅꯨꯄꯤꯁꯦ ꯑꯩꯅ ꯂꯧꯒꯗꯕ ꯅꯠꯇꯦ, ꯏꯇꯥꯎ ꯕꯥꯡꯒꯨꯅ ꯂꯧꯒꯗꯕꯅꯤ꯫ ꯑꯩꯗꯤ ꯏꯇꯥꯎꯒꯤ ꯃꯇꯦꯡ ꯑꯗꯨꯈꯛ ꯄꯥꯡꯖꯕꯒꯤ ꯋꯥꯅꯤ꯫ ꯑꯁꯨꯝꯅ ꯍꯥꯏꯗꯨꯅ ꯃꯇꯥꯎꯗ ꯂꯣꯏꯅꯃꯛ ꯄꯤꯊꯣꯛꯂꯦ꯫ ꯕꯥꯡꯒꯨ ꯍꯔꯥꯎꯃꯟꯕꯗꯒꯤ ꯈꯨꯝꯐꯝ ꯈꯪꯈꯤꯗꯦ꯫ ꯅꯨꯄꯤꯗꯨ ꯂꯨꯍꯣꯡꯂꯒ ꯂꯧꯔꯦ꯫ ꯃꯀꯨꯕꯣꯛꯀꯤ ꯃꯔꯜ ꯃꯊꯨꯝ ꯄꯨꯝꯅꯃꯛꯁꯨ ꯕꯥꯡꯒꯨꯅ ꯐꯪꯍꯧꯔꯦ꯫ ꯃꯔꯨꯞ ꯂꯣꯏꯇꯥꯁꯤꯡꯒꯁꯨ ꯍꯥꯟꯅꯗꯒꯤ ꯍꯦꯟꯅ ꯅꯨꯡꯁꯤ ꯆꯥꯟꯅꯅ ꯇꯤꯟꯅꯔꯝꯃꯤ꯫ ꯅꯨꯡꯁꯤꯅꯕꯒꯤ ꯃꯔꯤ ꯇꯠꯅꯈꯤꯗꯦ꯫ ꯑꯁꯨꯝꯅ ꯂꯧꯁꯤꯡ ꯂꯩꯕ ꯃꯤꯗꯤ ꯃꯇꯝ ꯄꯨꯝꯅꯃꯛꯇ ꯃꯥꯏ ꯄꯥꯛꯏ꯫ ꯂꯧꯁꯤꯡꯅ ꯁꯥꯃꯨ ꯐꯥꯏ ꯍꯥꯏꯕꯁꯤ ꯂꯣꯏꯇꯥꯁꯤꯡꯒꯤ ꯋꯥꯔꯤꯁꯤꯗꯒꯤ ꯈꯪꯕ ꯉꯝꯃꯤ꯫